ꯃꯈꯣꯡꯗꯤ ꯀꯣꯟꯅ ꯆꯥꯒꯦ꯫ ꯃꯈꯣꯡ ꯆꯥꯔꯤꯉꯩꯗ ꯑꯩꯈꯣꯏꯅ ꯑꯃꯨꯛ ꯀꯂꯤꯖꯥ ꯃꯇꯟ ꯆꯥꯔꯦ꯫ ꯍꯥꯞꯇꯣꯛꯄꯗꯤ ꯂꯣꯏꯔꯦ꯫ ꯆꯥꯏꯌꯦ꯫ ꯌꯥꯔꯦ, ꯆꯦꯆꯦꯒꯤꯗꯤ ꯌꯥꯔꯦ꯫ ꯃꯍꯤ ꯈꯤꯇꯪ ꯍꯥꯞꯄꯣ꯫ ꯃꯍꯤ꯫ ꯁꯤꯂꯥ, ꯁꯤꯂꯥ꯫ ꯄꯨꯔꯛꯑꯣ, ꯍꯣꯔꯦꯟ ꯌꯦꯟꯒꯤꯅꯦ, ꯄꯨꯔꯛꯑꯣ꯫ ꯋꯥꯠꯂꯒꯁꯨ, ꯏꯟꯖꯤꯟꯅ ꯋꯥꯠꯂꯒꯁꯨ꯫ Good evening, guys. Welcome back to my channel. ꯃꯌꯥꯝ ꯅꯨꯡꯉꯥꯏꯕꯤꯔꯤꯕ꯭ꯔꯥ? ꯉꯁꯤꯗꯤ ꯑꯩꯈꯣꯏ ꯖꯦꯅꯦꯚꯤꯚ, ꯑꯩꯈꯣꯏ ꯀꯥꯔꯖꯤꯠ ꯀꯣ, ꯑꯩꯈꯣꯏ ꯄꯨꯂꯞ ꯆꯥꯛ ꯆꯥꯁꯦꯅ ꯑꯩꯈꯣꯏꯗ ꯍꯥꯏꯕ ꯍꯥꯏꯇꯥꯔꯦ꯫ ꯑꯩꯈꯣꯏ ꯖꯦꯅꯦꯚꯤꯚ ꯑꯃꯨꯛ ꯆꯪꯈꯤꯗ꯭ꯔꯣꯕ꯫ ꯑꯗꯨꯅ ꯆꯥꯛ ꯆꯥꯁꯤ ꯍꯥꯏꯕꯗꯒꯤ ꯑꯩꯈꯣꯏ ꯍꯧꯖꯤꯛ ꯑꯦꯁ ꯌꯨꯖꯨꯋꯦꯜ ꯌꯦꯟ ꯊꯣꯡꯉꯤꯀꯣ꯫ ꯁꯤꯅ ꯃꯔꯤꯟ꯫ ꯃꯔꯤꯟ, ꯃꯈꯣꯡ, ꯀꯂꯦꯖꯥ, ꯃꯀꯟ ꯐ꯭ꯔꯥꯏ ꯇꯧꯗꯣꯏꯕꯀꯣ꯫ ꯑꯗꯨꯒ ꯁꯤ ꯑꯃꯨꯛ ꯌꯦꯟꯁꯦ ꯑꯃꯨꯛ ꯊꯣꯡꯗꯣꯏꯕ꯫ ꯑꯗꯨꯅ ꯑꯩꯈꯣꯏ ꯁꯤꯗ ꯌꯦꯟ ꯊꯣꯡꯉꯦ꯫ ꯑꯗꯨꯅ ꯑꯩ ꯚꯤꯗꯤꯑꯣ ꯕ꯭ꯂꯣꯒꯁꯦ ꯅꯝꯃꯒꯨꯝꯁꯤꯔꯅ ꯇꯧꯔꯝꯕꯅꯦ꯫ ꯑꯗꯨꯒꯤ ꯑꯃꯨꯛ ꯅꯝꯃꯒꯦꯗꯅ ꯈꯜꯂꯒ ꯅꯝꯃꯤꯅꯤꯀꯣ꯫ ꯇꯣꯏꯅꯁꯨ ꯊꯥꯒꯠꯄ ꯉꯝꯗ꯭ꯔꯦ, ꯊꯕꯛ ꯈꯔ ꯌꯥꯝ ꯆꯤꯜꯂꯦ꯫ ꯄ꯭ꯂꯁ ꯑꯩꯅ ꯅꯍꯥꯟ ꯃꯃꯥꯡꯒꯤ ꯚꯤꯗꯤꯑꯣꯗ ꯍꯥꯏꯕꯗꯣ, ꯁꯕꯇꯥꯏꯇꯜ ꯍꯥꯞꯅꯕ ꯍꯣꯠꯅꯕꯗ ꯃꯇꯝ ꯈꯔ ꯆꯪꯉꯦꯕꯀꯣ꯫ ꯑꯗꯨꯅ ꯁꯕꯇꯥꯏꯇꯜꯁꯦ ꯍꯥꯞꯇ꯭ꯔꯒꯗꯤ ꯑꯩ ꯑꯗꯨꯝ ꯑꯣꯜꯃꯣꯁ ꯊꯨꯅ ꯊꯨꯅ ꯑꯗꯨꯝ ꯊꯥꯒꯠꯄ ꯉꯝꯃꯦꯕꯀꯣ꯫ ꯁꯤꯁꯤꯅ ꯑꯩꯈꯣꯏ ꯊꯣꯏꯕꯤꯒꯤ ꯐꯦꯚꯣꯔꯥꯏꯠ꯫ ꯑꯗꯨꯕꯨ ꯃꯥ ꯃꯃꯥꯅ ꯄꯤꯊꯛꯄ ꯌꯥꯗꯦ, ꯂꯣꯛ ꯈꯤꯇ ꯈꯨꯏ꯫ ꯑꯗꯨꯅ ꯁꯥꯎꯖꯈ꯭ꯔꯦ ꯑꯩꯈꯣꯏꯗꯤ ꯁꯤ꯫ ꯊꯣꯏꯕꯤꯅ ꯃꯇꯤꯟ ꯇꯥꯏꯖꯔꯣꯕ? ꯊꯛꯄ ꯌꯥꯏ ꯍꯥꯏꯌꯣ꯫ ꯊꯣꯏꯕꯤꯅ ꯃꯇꯤꯟ ꯇꯥꯏꯖꯔꯣꯕ? ꯊꯛꯄ ꯌꯥꯏ꯫ ꯁꯦ, ꯁꯦ꯫ ꯊꯛꯑꯣ, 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 ꯊꯛꯑꯣ꯫ ꯊꯛꯄ ꯌꯥꯔꯦ, ꯊꯛꯑꯣꯁꯦ꯫ ꯊꯛꯑꯣ, ꯊꯛꯑꯣ꯫ ꯊꯛꯑꯣ, ꯌꯦꯝ꯫ ꯏꯪꯗꯤꯌꯦ, ꯊꯛꯑꯣ ꯌꯥꯔꯦ꯫ ꯑꯁ, ꯌꯥꯝꯅ ꯃꯇꯤꯟ ꯑꯣꯔ ꯇꯥ ꯊꯛꯄꯁꯤꯅꯦ ꯑꯩꯅ ꯌꯥꯝ ꯍꯥꯟꯅ ꯊꯛꯑꯣ꯫ ꯁꯦ, ꯁꯤꯗ ꯑꯃ ꯉꯥꯎꯁꯤꯟꯅꯩꯖꯔꯣꯕ? ꯁꯦ, ꯁꯤꯗ ꯃꯤ ꯃꯆꯥꯁꯤꯃ, ꯑꯩꯈꯣꯏ ꯇꯣꯟꯗꯣꯝꯕ ꯑꯁꯤꯅ ꯆꯣꯡꯒꯅꯤ꯫ ꯇꯧꯔꯣꯃꯤ꯫ ꯌꯥꯝ ꯄꯦꯟꯖꯅꯒ ꯅꯣꯛꯆꯕꯅꯤ꯫ ꯍꯥꯏ, ꯍꯥꯏꯖꯜꯂꯣ ꯑꯝꯇ꯫ ꯍꯥꯏ, ꯕꯦꯝ ꯇꯧꯁꯜꯂꯣ ꯑꯝꯇ꯫ ꯋꯣ꯫ ꯆꯤꯕꯦꯟꯗꯣ, ꯆꯤꯕꯦꯟꯗꯣ, ꯅꯀꯣꯛꯇꯣ ꯑꯝꯇ꯫ ꯄꯤꯔꯛꯑꯣ ꯍꯥꯏꯔꯦ, ꯄꯤꯔꯛꯑꯣ ꯍꯥꯏꯔꯦ꯫ ꯍꯣꯏ, ꯄꯥꯏꯕ ꯌꯥꯗꯦ꯫ ꯑꯁ, ꯑꯁ, ꯌꯥꯝꯅ ꯍꯩꯕꯤ ꯇꯥꯏꯞꯇ ꯄꯥꯏ, ꯄꯥꯏ, ꯄꯥꯏ꯫ ꯌꯥ꯫ ꯄꯥꯏ, ꯄꯥꯏ, ꯄꯥꯏ꯫ ꯌꯥ꯫ ꯑꯁ, ꯄꯣꯞ ꯂꯥꯎ ꯀꯦꯟꯈ꯭ꯔꯒꯅꯦ, ꯌꯥꯔꯦ, ꯌꯥꯔꯦ꯫ ꯌꯥꯔꯦ, ꯌꯥꯔꯦ꯫ ꯕꯥꯏ ꯇꯧꯊꯣꯛꯑꯝꯃꯣ꯫ ꯕꯥꯏ꯫ ꯕꯥꯏ ꯇꯧ, ꯇꯨꯝꯃꯨꯔꯣ ꯆꯣ꯫ ꯕꯥꯏ, ꯉꯁꯥꯏꯗꯒꯤ ꯇꯨꯝꯒꯦ ꯇꯧꯔꯒ ꯇꯨꯝꯁꯨ ꯇꯨꯝꯗꯦ꯫ ꯇꯨꯝꯗꯦ, ꯇꯨꯝꯗꯦ꯫ ꯇꯨꯝꯃꯣꯏꯃꯤ꯫ ꯉꯁꯥꯏ ꯑꯥ ꯆꯠꯄꯗ ꯎꯏꯔꯕꯅꯦꯃꯦ꯫ ꯇꯨꯝꯃꯨ, ꯇꯨꯝꯃꯨ꯫ ꯌꯥꯔꯣꯏ, ꯕꯥꯆꯧ꯫ ꯑꯗꯣ ꯁꯤꯅ ꯑꯉꯧꯕꯅꯤꯀꯣ꯫ ꯈꯔꯗꯤ ꯃꯨꯟꯗꯤ ꯃꯨꯜꯂꯛꯑꯕ ꯁꯤꯁꯦ꯫ ꯃꯨꯜꯂꯛꯑꯕ? ꯈꯤꯇꯪꯗꯤ ꯋꯥꯠꯂꯤ꯫ ꯊꯣꯏꯕꯤ ꯆꯠꯊꯣꯛ, ꯊꯣꯏꯕꯤ ꯆꯠꯊꯣꯛ, ꯊꯣꯏꯕꯤ ꯆꯠꯊꯣꯛ꯫ ꯃꯈꯥꯁꯦ ꯅꯞꯄꯦ꯫ ꯁꯤ ꯂꯩꯔꯦꯀꯣ, ꯉꯁꯥꯏꯒꯤ ꯑꯉꯧꯕꯗꯣ ꯇꯦꯁ ꯇꯧꯊꯒꯦ꯫ ꯃꯈꯣꯡꯗꯤ ꯀꯣꯟꯅ ꯆꯥꯒꯦ꯫ ꯃꯈꯣꯡ ꯆꯥꯔꯤꯉꯩꯗ ꯑꯩꯈꯣꯏꯅ ꯑꯃꯨꯛ ꯀꯂꯤꯖꯥ ꯃꯇꯣꯟ ꯆꯥꯔꯦ꯫ ꯆꯥꯊꯣꯛꯄꯗꯤ ꯂꯣꯏꯔꯦ꯫ ꯊꯨꯝ ꯈꯔ ꯋꯥꯠꯇ꯭ꯔꯣ? ꯊꯨꯝ ꯈꯔ ꯋꯥꯠꯇ꯭ꯔꯣ? ꯆꯥꯏꯅꯤꯡꯗ꯭ꯔꯕ ꯊꯨꯝꯁꯦ ꯈꯔ? ꯍꯣꯏ꯫ ꯊꯨꯝ ꯈꯤꯇꯪ ꯆꯥꯏꯌꯨꯕ꯫ ꯊꯨꯝ ꯈꯔ ꯆꯥꯏꯔꯗꯤ ꯍꯥꯎꯋꯦ꯫ ꯑꯗꯨꯝ ꯌꯦꯟ ꯊꯣꯡꯕꯗ ꯍꯧꯔꯦꯀꯣ ꯁꯤꯗ꯫ ꯁꯤꯗꯤ ꯃꯀꯟ ꯑꯝꯇ ꯌꯥꯎꯗꯦꯅ꯫ ꯃꯀꯟꯁꯦ ꯑꯥꯗ ꯑꯃꯨꯛ ꯂꯣꯏ ꯑꯣꯠꯄ ꯅꯪꯗꯦ꯫ ꯌꯥꯔꯦ꯫ ꯑꯂꯨ ꯃꯈꯣꯡ ꯊꯣꯛꯑꯦ꯫ ꯍꯥꯎꯔꯦ꯫ ꯍꯥꯎꯇꯕ ꯑꯃ ꯂꯩꯇꯦꯀꯣ ꯆꯤꯟꯁꯤꯗ꯫ ꯑꯗꯨ ꯃꯈꯣꯡ ꯆꯥꯊꯔꯦ, ꯃꯈꯣꯡ꯫ ꯄꯣꯛꯑꯦ꯫ ꯄꯣꯛꯑꯦ꯫ ꯍꯥꯎꯔꯦꯀꯣ ꯁꯤꯁꯦ꯫ ꯑꯗꯨꯅ ꯄꯨꯡ 8:30 ꯇꯥꯁꯤꯟꯈ꯭ꯔꯦ꯫ ꯍꯥꯏ, ꯍꯥꯏ꯫ ꯆꯥꯛ ꯆꯥꯅꯕ ꯈꯔ ꯈꯔ ꯊꯧꯔꯥꯡ ꯇꯧꯕ ꯍꯧꯔꯦꯕꯀꯣ꯫ ꯍꯤꯟꯖꯥꯡ ꯈꯔ ꯈꯔ ꯄꯨꯊꯣꯔꯛꯑꯅꯤ꯫ ꯌꯥꯝ ꯍꯥꯎꯗꯣꯏ ꯃꯥꯜꯂꯦ꯫ ꯉꯁꯥꯏ ꯇꯦꯁ ꯇꯧꯕꯗ ꯑꯩ ꯍꯥꯎꯈ꯭ꯔꯦꯀꯣ ꯃꯌꯥꯝ꯫ ꯑꯝꯇ ꯍꯥꯏ, ꯑꯝꯇ ꯍꯥꯏ꯫ ꯑꯁꯤꯒꯤꯅ ꯑꯊꯣꯡꯕ, ꯑꯗꯨꯒ ꯑꯃꯁꯤꯅ ꯃꯔꯤꯟꯒ ꯀꯂꯦꯖꯥꯒ ꯃꯀꯟꯒ ꯃꯈꯣꯡꯒꯅꯤꯀꯣ꯫ ꯐꯖꯅ ꯇꯥꯛꯑꯣ꯫ ꯃꯥꯅꯤ, ꯃꯥꯅꯤ꯫ ꯁꯤꯁꯤꯅ ꯑꯩꯒꯤ ꯆꯥꯛ꯫ ꯑꯗꯨꯒ ꯑꯩꯈꯣꯏ ꯕꯥꯗꯤ ꯉꯁꯥꯏꯅ ꯆꯥꯈ꯭ꯔꯦ꯫ ꯄꯤꯖꯊꯣꯛꯈ꯭ꯔꯦ ꯑꯉꯥꯡ ꯂꯧꯅꯕꯒꯤꯀꯣ, ꯑꯩꯈꯣꯏ ꯇꯣꯟꯗꯣꯟꯕ꯫ ꯈꯨꯠꯅ ꯄꯥꯏꯕ ꯍꯥꯞꯄꯨ ꯀꯩꯗꯧꯔꯒꯦ? ꯃꯥꯒꯤꯗꯤ ꯄꯅꯤꯔ ꯊꯣꯡꯕꯤꯈ꯭ꯔꯦ꯫ ꯅꯨꯡꯉꯥꯏꯇ꯭ꯔꯤꯅꯤꯅꯦ꯫ ꯆꯥꯔꯤꯅ꯫ ꯅꯨꯡꯉꯥꯏꯇ꯭ꯔꯤꯅꯤꯅꯦ꯫ ꯆꯆꯦ, ꯑꯩꯗꯤ ꯃꯈꯣꯡ ꯑꯃ ꯍꯥꯞꯄꯣ ꯍꯥꯏꯔ ꯃꯔꯤꯟꯗꯤ ꯍꯥꯞꯄꯛꯀꯅꯨ꯫ ꯃꯈꯣꯡ ꯑꯃ ꯍꯥꯞꯄꯣ, ꯑꯗꯨꯒ ꯈꯤꯇꯪ ꯃꯀꯟꯒ ꯈꯔ ꯌꯥꯎꯕ ꯃꯊꯛ ꯍꯥꯞꯆꯤꯜꯂꯣ ꯌꯥꯔꯦ꯫ ꯊꯤꯕꯒ ꯈꯪꯗꯦꯗꯀꯣ ꯅꯪ ꯉꯥꯡꯉꯤꯗꯣ꯫ ꯀꯥꯖꯤꯁꯨ ꯈꯔ ꯍꯥꯞꯄꯤꯈꯣ ꯍꯦ, ꯀꯥꯖꯤꯒꯤꯗꯨꯁꯨ꯫ ꯉꯥꯏꯈꯣ, ꯑꯩꯁꯦ ꯃꯍꯤ ꯍꯥꯞ ꯂꯣꯏꯔꯒ ꯑꯣꯏꯅ ꯈꯨꯠꯅ ꯈꯣꯠꯂꯛꯑꯒꯦ, ꯑꯗꯨꯅ ꯐꯔꯕ? ꯑꯗꯨꯅ ꯐꯔꯦ꯫ ꯑꯗꯨꯅ ꯐꯔꯦ꯫ ꯆꯣꯠ ꯆꯥꯠ ꯆꯣꯠ ꯆꯥꯠ ꯇꯧꯕꯗꯣ ꯅꯨꯡꯉꯥꯏꯇꯦꯅ ꯇꯧꯕꯅꯤ꯫ ꯖꯤꯅꯤ 50꯫ ꯀꯩꯅꯣ ꯇꯧꯔꯛꯀꯅꯤ꯫ ꯁꯤꯗꯤ ꯑꯍꯥꯟꯕꯒꯤ ꯔꯥꯎꯟꯅꯤ꯫ ꯑꯗꯨꯒ ꯃꯈꯥ ꯇꯥꯕꯗꯤ ꯑꯩ ꯊꯣꯛꯄ ꯈꯣꯠꯅꯔꯁꯤ ꯈꯪꯗꯦ꯫ ꯆꯥꯏꯌꯦ꯫ ꯌꯥꯔꯦ, ꯆꯦꯆꯦꯒꯤꯗꯤ ꯌꯥꯔꯦ꯫ ꯃꯍꯤ ꯈꯤꯇꯪ ꯍꯥꯞꯄꯣ꯫ ꯃꯍꯤ꯫ ꯆꯥꯏꯌꯦꯕ, ꯁꯤ ꯃꯃꯤꯒꯤꯅꯦ꯫ ꯑꯩꯁꯨ ꯃꯍꯤ ꯍꯥꯞꯄꯣ꯫ ꯅꯍꯥꯟ ꯃꯍꯤ ꯆꯥꯔꯕꯅꯤ, ꯁꯤ ꯃꯍꯤꯒ ꯆꯥꯔꯦ꯫ ꯍꯥꯎꯕꯅꯦ ꯌꯥꯝꯅ, ꯁꯅꯥ꯫ ꯀꯥꯟꯖꯤꯛꯀꯤꯗꯤ ꯃꯇꯣꯡ ꯅꯠꯇꯦ, ꯃꯇꯣꯡ ꯍꯥꯞꯄꯤꯌꯦ꯫ ꯃꯇꯣꯡꯁꯦ ꯈꯔ ꯆꯥꯎꯔꯛꯀꯅꯤ꯫ ꯃꯥꯏꯗꯤ ꯃꯊꯥ ꯍꯥꯞꯄꯣ, ꯀꯥꯟꯖꯤꯛ ꯃꯊꯥ꯫ ꯃꯍꯤꯒ ꯍꯥꯞꯄꯤꯌꯨ꯫ ꯑꯗꯨꯅꯦ ꯑꯩꯅ ꯃꯊꯥ ꯍꯥꯞꯄꯤ꯫ ꯃꯥꯏꯗꯤ ꯃꯊꯥ ꯍꯥꯞꯄꯣ꯫ ꯁꯤꯗꯤ ꯐꯥꯔꯁ ꯔꯥꯎꯟꯅꯤꯀꯣ꯫ ꯑꯗꯨꯒ ꯃꯈꯥ ꯇꯥꯕꯗꯤ ꯅꯁꯥ ꯅꯁꯥꯒꯤ꯫ ꯅꯁꯥ ꯅꯁꯥꯅ ꯀꯣꯠꯅꯔꯁꯤ꯫ ꯏꯔꯣꯝꯕ ꯈꯤꯇꯪ ꯍꯥꯞꯄꯣ꯫ ꯑꯗꯨꯒ ꯆꯥꯔꯒꯦꯀꯣ, ꯁꯤ ꯂꯩꯔꯦ꯫ ꯍꯧ ꯌꯥꯔꯕꯣ? ꯌꯥꯔꯦ꯫ ꯏꯟꯖꯥꯡ ꯍꯧꯗ꯭ꯔꯤꯅꯦ꯫ ꯇꯤꯜꯍꯧ ꯅꯨꯡꯗꯤ ꯂꯥꯛꯇ꯭ꯔꯤ꯫ ꯍꯧꯔꯦ꯫ ꯐꯖꯩ! ꯊꯝꯕꯤꯔꯝꯃꯤ ꯃꯆꯥꯅꯨꯄꯤ꯫ ꯑꯩꯗꯤ ꯍꯧꯔꯦ, ꯆꯥꯛ꯫ ꯖꯦꯅꯤ, ꯍꯥꯎꯔꯕꯣ? ꯑꯩꯈꯣꯏ ꯖꯦꯅꯤꯗꯤ ꯆꯠꯈꯤꯕꯅꯤꯅ ꯆꯥꯛ ꯆꯥꯏꯅꯤꯀꯣ, ꯃꯥ ꯁꯨꯇꯤ ꯊꯣꯛꯂꯛꯄ꯫ ꯑꯩꯈꯣꯏ ꯀꯥꯟꯖꯤꯠꯇꯤ ꯌꯥꯝ ꯆꯥꯗꯦꯗ꯫ ꯈꯪꯗꯦ, ꯀꯩꯅꯣꯝ ꯏꯅꯝ ꯏꯅꯝ ꯅꯝꯗꯦ, ꯉꯁꯥꯏ ꯅꯝꯗꯕꯩꯔꯥ ꯈꯪꯗꯦ꯫ ꯑꯍꯥꯟꯕ ꯆꯥꯈꯤꯕꯗ꯫ ꯑꯩꯗꯤ ꯋꯦ, ꯁꯤꯅ ꯉꯝꯗ꯭ꯔꯦꯀꯣ꯫ ꯆꯥꯈꯤꯕꯗ ꯑꯗꯨꯝ ꯌꯥꯏꯑꯕ, ꯆꯝꯒꯦꯔꯥ ꯆꯝꯃꯣꯏꯔꯥ꯫ ꯀ꯭ꯋꯥ ꯂꯧꯔꯨꯔꯦ꯫ ꯀ꯭ꯋꯥ ꯆꯥꯔꯒ ꯃꯌꯥꯝ ꯑꯃ ꯆꯥꯕꯋꯣ, ꯑꯗꯨꯒꯤ ꯑꯃꯅ ꯑꯅꯤ, ꯇꯪꯈꯥꯏ ꯇꯪꯈꯥꯏ ꯌꯦꯟꯅꯕꯋꯣ ꯇꯧꯔꯒ ꯃꯌꯥꯝ ꯐꯝꯃꯤ ꯀꯣ꯫ ꯋꯥꯔꯤ ꯋꯥꯇꯥꯏ ꯉꯥꯏꯍꯥꯛ ꯁꯥꯔꯒ꯫ ꯔꯥꯙꯥꯅꯦ, ꯔꯥꯙꯥ꯫ ꯐꯣꯇꯣ ꯀꯥꯞꯄꯣ, ꯇꯦꯛ ꯀꯥꯞꯄꯣ꯫ ꯂꯨꯈꯝꯃꯤ꯫ ꯏꯪꯉꯦꯃꯤ, ꯂꯥꯎꯑꯃꯦ꯫ ꯆꯠꯆꯁꯅꯨ, ꯆꯠꯆꯁꯅꯨ, ꯌꯦꯡꯉꯦ꯫ ꯍꯦ, ꯍꯦ, ꯁꯤ ꯂꯥꯛꯑꯣ꯫ ꯗ꯭ꯔꯥꯝ ꯁꯤꯅꯣ, ꯗ꯭ꯔꯥꯝ ꯁꯤꯅꯣ꯫ ꯂꯣꯡꯅ ꯑꯃꯨꯛ ꯍꯥꯏ꯫ ꯍꯥꯏꯖꯔꯛꯀꯅꯤꯀꯣ꯫ ꯁꯥꯏꯀꯜ ꯊꯧꯕ ꯃꯆꯥ ꯍꯦꯜꯃꯦꯠꯇꯣ ꯑꯗꯨꯝꯕ꯫ ꯆꯥꯛ ꯇꯣꯛꯑꯒ ꯉꯥꯏꯍꯥꯛ ꯐꯝꯃꯤꯁꯦ ꯑꯃꯨꯛ ꯗꯥꯛꯇꯔ ꯑꯃꯨꯛ ꯆꯦꯟꯅꯅꯤ ꯑꯩꯈꯣꯏ ꯑꯃꯨꯛ꯫ ꯇꯧꯔꯦ, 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 ꯇꯧꯔꯦ꯫ ꯄꯨꯁ ꯇꯧꯈ꯭ꯔꯦ, ꯄꯨꯁ ꯇꯧꯈ꯭ꯔꯦ, ꯄꯨꯁ ꯇꯧꯈ꯭ꯔꯦ꯫ ꯁꯤꯂꯥ, ꯁꯤꯂꯥ꯫ ꯀꯗꯥꯏꯗ ꯄꯨꯖꯥ ꯇꯧꯔꯤꯒꯦ? ꯇꯧꯔꯣ, ꯇꯧꯔꯣ, ꯇꯧꯔꯣ꯫ ꯅꯪ ꯇꯧꯔꯣ꯫ ꯇꯧꯔꯣ, ꯇꯧꯔꯣ, ꯇꯧꯔꯣ꯫ ꯎꯪꯉꯣ, ꯎꯪꯉꯣ꯫ ꯎꯪꯉꯣ, ꯎꯪꯉꯣ, ꯎꯪꯉꯣ꯫ ꯁꯤꯗ ꯂꯥꯎ꯫ ꯁꯤꯗ ꯇꯧꯔꯣ, ꯇꯧꯔꯣ, ꯇꯧꯔꯣ꯫ ꯎꯪꯉꯣ꯫ ꯎꯪꯉꯣ, ꯎꯪꯉꯣ꯫ ꯎꯪꯉꯣ, ꯅꯪ ꯎꯪꯉꯣ꯫ ꯍꯩꯇꯕ ꯍꯥꯏꯕꯗꯤ ꯇꯧꯗꯤ ꯇꯧꯗꯦꯕ ꯃꯥ ꯇꯧꯔꯤꯁꯦ꯫ ꯀꯥꯟꯖꯤ, ꯃꯥꯅ ꯈꯜꯂꯝꯗꯣꯏꯁꯦ, ꯑꯩꯅ ꯍꯦꯛ ꯇꯤꯚꯤꯗ ꯌꯦꯡꯕ ꯆꯤꯝꯄꯥꯟꯖꯤꯗ꯫ ꯆꯤꯝꯄꯥꯟꯖꯤꯗ꯫ ꯑꯩꯅ ꯖꯦꯅꯤ, ꯅꯣꯏ ꯕꯕꯥꯒꯤ ꯐꯨꯔꯤꯠ ꯈꯣꯡꯒ꯭ꯔꯥꯎꯁꯤ ꯅꯪ ꯃꯨꯁꯤꯟ ꯃꯨꯔꯦꯗꯅ꯫ ꯆꯤꯝꯄꯥꯟꯖꯤꯗ ꯊꯣꯛꯂꯕ꯭ꯔꯥꯅ ꯃꯥ ꯃꯨꯟꯅ ꯃꯨꯟꯅ ꯈꯜꯂꯝꯕꯅꯦꯕ꯫ ꯃꯥ ꯍꯔꯥꯎꯔꯤ, ꯃꯥ ꯎꯪꯉꯝꯅꯦꯅ꯫ ꯎꯒ, ꯎꯒ, ꯎꯒ꯫ ꯕꯥꯏ, ꯎꯒ꯫ ꯇꯥ, ꯇꯥ, ꯇꯥ꯫ ꯑꯁ, ꯑꯁ꯫ ꯎꯒ, ꯎꯒ꯫ ꯃꯆꯥ ꯑꯣꯏꯅ ꯎꯪ ꯂꯩ꯫ ꯇꯔꯣ꯫ ꯀꯣꯛ ꯌꯩꯅꯤꯁꯦ꯫ ꯑꯁ, ꯑꯁ꯫ ꯍꯩꯔꯦ! ꯁꯤꯗꯤ, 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 ꯁꯤꯗꯤ꯫ ꯇꯧꯔꯛꯄ ꯌꯦꯡꯒꯦ ꯇꯧꯕ꯫ ꯑꯗꯨꯗꯤ ꯃꯥꯅꯤ꯫ ꯃꯥ ꯎꯪꯉꯤꯅ? ꯎꯪꯉꯤꯅꯦ, ꯅꯥꯗꯔꯤꯗ꯫ ꯇꯥ, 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 ꯅꯪ ꯆꯥꯔꯣ, ꯅꯪ ꯆꯥꯔꯣ꯫ ꯇꯧꯔꯣꯃꯦ꯫ ꯇꯧꯗꯨ ꯃꯥꯜꯂꯝꯃꯒ ꯇꯧꯗ꯭ꯔꯦ꯫ ꯆꯥꯛ ꯏꯟꯖꯥꯡ ꯍꯥꯎꯇꯕ ꯂꯩꯇꯦ, ꯍꯥꯎꯋꯦꯀꯣ ꯂꯣꯏꯅꯃꯛ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.